ꯃꯌꯥꯝꯕꯨ ꯑꯍꯥꯟꯕꯃꯛꯇꯗ ꯂꯣꯖꯤꯛꯇꯦꯜꯒꯤ ꯃꯥꯏꯀꯩꯗꯒꯤ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯑꯣꯏꯔꯤꯕ ꯂꯩꯕꯥꯛ ꯑꯁꯤꯒꯤ ꯇꯪꯗꯨ ꯂꯩꯇꯥꯗ꯭ꯔꯕ ꯐꯤꯚꯝ ꯑꯁꯤꯗ ꯉꯥꯏꯍꯥꯛꯇꯪ ꯑꯣꯏꯔꯕꯁꯨ ꯋꯥꯈꯜ ꯏꯪꯊꯕ ꯉꯝꯒꯗ꯭ꯔꯥ ꯈꯟꯖꯕꯗꯒꯤ ꯋꯥꯔꯤ ꯑꯁꯤ ꯍꯥꯞꯆꯔꯛꯄꯅꯤ꯫ ꯃꯌꯥꯝꯅ ꯄꯥꯝꯗꯦ, ꯅꯨꯡꯉꯥꯏꯇꯦ ꯍꯥꯏꯕꯤꯕ ꯇꯥꯔꯒꯗꯤ ꯑꯩꯈꯣꯏꯗ ꯐꯖꯕ ꯋꯥꯍꯩꯅ ꯁꯖꯦꯁꯟ ꯑꯗꯨꯝ ꯇꯧꯕꯤꯔꯛꯑꯣ, ꯑꯩꯈꯣꯏꯁꯨ ꯃꯌꯥꯝꯒꯤ ꯋꯥ ꯁꯣꯏꯗꯅ ꯇꯥꯖꯒꯅꯤ꯫ ꯃꯌꯥꯝ ꯋꯥꯔꯤ ꯑꯁꯤ ꯂꯤꯕ ꯍꯧꯖꯔꯛꯂꯒꯦ, ꯁꯣꯏꯈꯤ ꯂꯥꯟꯈꯤꯕ ꯌꯥꯎꯔꯒꯁꯨ ꯃꯌꯥꯝꯅ ꯉꯥꯛꯄꯤꯒꯅꯤ꯫ ꯃꯃꯥꯡꯉꯩꯗ ꯈꯨꯜ ꯑꯃ ꯂꯩꯔꯝꯃꯤ꯫ ꯈꯨꯜ ꯑꯁꯤ ꯃꯤ ꯀꯌꯥ ꯇꯥꯔꯝꯗꯦ꯫ ꯃꯔꯝ ꯑꯁꯤꯅ ꯈꯨꯜ ꯑꯁꯤꯗ ꯂꯩꯕ ꯃꯤꯑꯣꯏꯁꯤꯡ ꯑꯗꯨ ꯌꯥꯝꯅ ꯅꯨꯡꯁꯤꯅꯅ ꯂꯩꯃꯤꯟꯅꯔꯝꯃꯤ꯫ ꯈꯨꯜ ꯑꯁꯤꯗꯒꯤ ꯈꯔ ꯆꯠꯂꯒ ꯃꯤ ꯇꯥꯗꯕ ꯎꯃꯪ ꯑꯃ ꯂꯩꯔꯝꯃꯤ꯫ ꯎꯃꯪ ꯑꯁꯤꯗ ꯃꯤꯑꯣꯏ ꯑꯃꯠꯇ ꯆꯪꯅꯔꯝꯗꯦ, ꯆꯪꯕꯁꯨ ꯀꯤꯔꯝꯃꯤ꯫ ꯑꯇꯣꯞꯄ ꯈꯨꯜꯁꯤꯡꯗ ꯆꯠꯄꯁꯨ ꯃꯁꯤꯒꯤ ꯎꯃꯪ ꯑꯁꯤ ꯐꯥꯎꯗꯨꯅ ꯆꯠꯄ ꯇꯥꯔꯝꯃꯤ꯫ ꯑꯇꯣꯞꯄ ꯈꯨꯜꯒꯤ ꯃꯤꯑꯣꯏꯁꯤꯡꯅ ꯈꯨꯜ ꯑꯁꯤꯗ ꯂꯥꯛꯄ ꯃꯇꯝꯗꯁꯨ ꯎꯃꯪ ꯑꯁꯤ ꯐꯥꯎꯗꯨꯅ ꯂꯥꯛꯄ ꯇꯥꯔꯝꯃꯤ꯫ ꯑꯉꯟꯕ ꯃꯇꯝꯗꯗꯤ ꯎꯃꯪ ꯑꯁꯤ ꯐꯥꯎꯗꯨꯅ ꯆꯠꯄꯗ ꯀꯔꯤꯁꯨ ꯇꯧꯔꯝꯗꯦ꯫ ꯅꯣꯡꯃ ꯅꯨꯄꯥ ꯑꯃ ꯎꯃꯪ ꯑꯁꯤꯗ ꯂꯥꯛꯂꯝꯃꯤ, ꯁꯒꯣꯜ ꯇꯣꯡꯗꯨꯅ ꯅꯨꯃꯤꯗꯥꯡ ꯋꯥꯏꯔꯝ ꯑꯃꯗ꯫ "ꯑꯁ, ꯑꯣꯟꯊꯣꯛꯅ ꯋꯥꯈ꯭ꯔꯦꯗ! ꯏꯇꯥꯎ ꯈꯣꯃꯩꯒꯤ ꯌꯨꯝ ꯌꯧꯒꯗꯕꯁꯤꯕꯨ ꯀꯌꯥꯝ ꯋꯥꯠꯂꯤꯕꯖꯥꯠ? ꯃꯁꯤꯒꯤ ꯎꯃꯪ ꯑꯁꯤꯁꯨ ꯑꯣꯟꯊꯣꯛꯅꯁꯨ ꯆꯥꯎꯈ꯭ꯔꯦꯍꯦ! ꯉꯁꯥꯏ ꯑꯌꯨꯛꯇꯩꯅꯦ ꯍꯥꯏꯕ ꯑꯩꯅ ꯂꯥꯛꯏꯕꯁꯦ꯫ ꯅꯨꯃꯤꯠ ꯇꯥꯁꯜꯂꯛꯂꯦ, ꯀꯃꯥꯏꯅ ꯇꯧꯅꯤ ꯑꯩꯗꯤ? ꯑꯁꯤꯗ ꯁꯪ ꯑꯃ ꯂꯩꯔꯤꯁꯤ ꯃꯤ ꯂꯩꯅꯕ ꯃꯥꯜꯂꯤꯅꯦ꯫ ꯊꯦꯡꯁꯨ ꯊꯦꯡꯉꯤ, ꯑꯩꯕꯨ ꯑꯍꯤꯡꯁꯤꯃ ꯑꯁꯤꯗ ꯂꯩꯖꯒꯦꯅ ꯍꯥꯏꯔꯨꯔꯁꯤꯔꯅꯦ? ꯑꯝꯇꯪꯗꯤ ꯆꯪꯂꯒ ꯌꯦꯡꯉꯨꯈꯤꯒꯦ꯫ ꯑꯗꯨꯕꯨ ꯎꯃꯪ ꯑꯁꯤꯗꯤ ꯀꯩꯅꯣ, ꯀꯅꯥꯁꯨ ꯂꯩꯅꯕꯁꯨ ꯅꯠꯇꯦ꯫ ꯃꯇꯣꯝꯇ ꯂꯩꯔꯤꯕ ꯑꯁꯤꯅ ꯀꯔꯤꯒꯤꯕꯨ ꯑꯣꯏꯔꯤꯕꯖꯥꯠꯅꯣ?" ꯑꯁꯤ ꯍꯥꯏꯔꯒ ꯅꯨꯄꯥ ꯑꯗꯨ ꯆꯪꯁꯤꯜꯂꯤ ꯁꯪ ꯑꯗꯨ ꯇꯝꯅ, ꯈꯣꯟꯖꯦꯜ ꯈꯔ ꯍꯧꯔꯞꯅ, "ꯀꯅꯥ ꯀꯅꯥ ꯂꯩꯒꯦ? ꯃꯤ ꯂꯩꯔꯕꯗꯤ ꯑꯃꯨꯛꯇ ꯊꯣꯛꯄꯤꯔꯛꯑꯣ꯫ ꯑꯩꯁꯦ ꯂꯝꯁꯥꯡ ꯂꯥꯛꯄꯅꯦ꯫ ꯉꯁꯤ ꯑꯍꯤꯡꯁꯤꯃ ꯁꯤꯗ ꯂꯩꯖꯈꯤꯒꯦ ꯍꯥꯏꯕꯕꯨ ꯌꯥꯔꯣꯏꯗ꯭ꯔꯣ?" ꯅꯨꯄꯥ ꯑꯗꯨꯅ ꯀꯧꯔꯤꯕꯗꯣ ꯀꯅꯥꯁꯨ ꯊꯣꯛꯂꯛꯇ꯭ꯔꯕ ꯑꯗꯨꯗ ꯃꯇꯣꯝꯇ ꯑꯁꯨꯝꯅ ꯈꯜꯂꯤ, "ꯀꯩꯅꯣ, ꯀꯅꯥꯝ ꯂꯩꯇ꯭ꯔꯕ ꯖꯥꯠꯂꯅꯦ? ꯑꯩꯕꯨ ꯆꯪꯉꯒ ꯌꯦꯡꯉꯁꯤꯔꯅꯦ? ꯉꯥꯏꯍꯥꯛꯇꯤ ꯂꯦꯞꯄꯒ ꯂꯩꯔꯒꯦ, ꯃꯤ ꯊꯣꯛꯂꯛꯄ꯭ꯔꯥꯅ ꯌꯦꯡꯂꯒꯦ꯫ ꯃꯤ ꯂꯩꯅꯕ ꯑꯣꯏꯔꯗꯤ ꯁꯣꯏꯗꯅ ꯃꯤ ꯊꯣꯛꯂꯛꯀꯅꯤ, ꯅꯠꯇ꯭ꯔꯒꯅ ꯍꯜꯂꯛꯇ꯭ꯔꯤꯕ ꯖꯥꯠꯂꯥ?" ꯅꯨꯄꯥ ꯑꯗꯨꯅ ꯃꯇꯣꯝꯇ ꯇꯨꯃꯤꯟꯅ ꯉꯥꯡꯗꯨꯅ ꯂꯩꯔꯤꯉꯩ ꯇꯨꯡꯂꯣꯝꯗꯒꯤ ꯀꯧꯔꯛꯏ ꯅꯨꯄꯤ ꯑꯃꯒꯤ ꯈꯣꯟꯖꯦꯜꯗ, "ꯏꯕꯨꯡꯕꯨ ꯀꯅꯥꯅꯣ? ꯀꯔꯤ ꯍꯥꯏꯒꯗꯕꯅꯣ? ꯃꯐꯝ ꯑꯁꯤꯗ ꯀꯝꯗꯧꯅ ꯂꯥꯛꯂꯝꯕꯅꯣ?" ꯅꯨꯄꯥ ꯑꯗꯨꯅ ꯅꯨꯄꯤ ꯑꯗꯨꯗ ꯌꯦꯡꯂꯒ, "ꯏꯆꯟ, ꯑꯩꯁꯦ ꯑꯔꯥꯞꯄ ꯈꯨꯜꯗꯒꯤꯅꯦ꯫ ꯑꯩꯒꯤ ꯃꯔꯨꯞ ꯑꯃꯒꯤ ꯃꯅꯥꯛꯇ ꯂꯥꯛꯄꯅꯦ꯫ ꯑꯗꯣ ꯃꯔꯨꯞ ꯑꯗꯨꯒꯤ ꯃꯌꯨꯝꯗꯤ ꯌꯧꯒꯗꯧꯕ ꯋꯥꯠꯂꯤ꯫ ꯊꯦꯡꯁꯨ ꯊꯦꯡꯖꯤꯜꯂꯛꯑꯦ꯫ ꯎꯃꯪ ꯑꯁꯤꯗ ꯑꯩ ꯏꯇꯣꯝꯇ ꯇꯧꯐꯝ ꯈꯪꯗꯅ ꯂꯩꯔꯝꯕꯅꯦ꯫ ꯁꯨꯝ ꯌꯦꯡꯉꯛꯄꯗ ꯁꯪ ꯑꯃ ꯂꯩꯕꯁꯦ ꯎꯕꯗ ꯆꯪꯖꯔꯛꯄꯅꯦ꯫ ꯏꯆꯟ, ꯅꯇꯣꯝꯇ ꯂꯩꯕ꯭ꯔꯥ? ꯑꯩꯁꯦ ꯃꯐꯝ ꯑꯁꯤꯗ ꯉꯁꯤ ꯑꯍꯤꯡꯁꯤꯗ ꯂꯩꯖꯒꯦ ꯍꯥꯏꯕꯁꯤ ꯌꯥꯔꯣꯏꯗ꯭ꯔꯥ?" ꯅꯨꯄꯤꯗꯨ ꯅꯣꯛꯐꯦꯠ ꯇꯧꯔꯒ, "ꯌꯥꯅꯤ, ꯆꯪꯕꯤꯔꯛꯑꯣ꯫ ꯑꯩ ꯏꯇꯣꯝꯇ ꯂꯩꯖꯕꯅꯦ ꯃꯐꯝ ꯑꯁꯤꯗ꯫ ꯏꯕꯨꯡꯒꯤ ꯃꯤꯡꯗꯤ ꯀꯔꯤ ꯀꯧꯕꯒꯦ? ꯑꯗꯨꯒ ꯅꯍꯥꯛꯀꯤ ꯃꯔꯨꯞ ꯍꯥꯏꯔꯤꯁꯤꯅ ꯀꯔꯤ ꯃꯤꯡ ꯀꯧꯔꯤꯅꯣ? ꯑꯩꯗꯤ ꯎꯃꯪ ꯑꯁꯤꯗ ꯏꯇꯣꯝꯇ ꯀꯅꯥꯁꯨ ꯈꯪꯅꯗꯅ ꯂꯩꯕꯅꯤꯅ ꯃꯤ ꯑꯃꯠꯇ ꯈꯪꯅꯗꯦ꯫ ꯑꯩꯒꯤ ꯃꯤꯡꯗꯤ ꯀꯨꯜꯂ ꯀꯧꯖꯩ, ꯃꯔꯨꯞ ꯑꯗꯨꯒꯤ ꯃꯃꯤꯡꯅ ꯃꯅꯤ ꯀꯧꯕꯅꯤ꯫ ꯑꯗꯣ ꯏꯆꯟꯕꯨ ꯀꯤꯗꯕ꯭ꯔꯣ ꯎꯃꯪ ꯑꯁꯤꯗ ꯅꯇꯣꯝꯇ ꯂꯩꯔꯤꯕꯗꯤ? ꯅꯍꯥꯛꯀꯤ ꯏꯃꯥ ꯕꯕꯥ, ꯏꯆꯤꯜ ꯏꯅꯥꯎꯁꯤꯡꯗꯤ ꯀꯗꯥꯏꯗ ꯂꯩꯈ꯭ꯔꯕꯒꯦ?" "ꯑꯩꯒꯤꯗꯤ ꯀꯅꯥꯁꯨ ꯂꯩꯖꯗ꯭ꯔꯦ, ꯏꯇꯣꯝꯇꯅꯤ." ꯅꯨꯄꯤ ꯑꯗꯨ ꯍꯦꯛ ꯎꯕꯗ ꯃꯁꯛ ꯃꯇꯧ ꯌꯥꯝꯅ ꯐꯖꯔꯝꯃꯤ, ꯂꯥꯏꯒꯤ ꯃꯆꯥꯒꯨꯝꯅ ꯅꯤꯡꯊꯤꯖꯩ꯫ ꯅꯨꯄꯥ ꯑꯗꯨꯅ ꯅꯨꯄꯤ ꯑꯗꯨꯕꯨ ꯎꯔꯨꯕꯗ ꯄꯥꯝꯖꯔꯝꯃꯤ꯫ ꯅꯨꯄꯤ ꯑꯗꯨꯅ ꯆꯥꯛꯁꯪꯗ ꯆꯥꯛ ꯊꯣꯡꯅꯅꯕꯒꯤꯗꯃꯛ ꯆꯪꯂꯛꯂꯝꯃꯤ꯫ "ꯀꯩ ꯏꯟꯖꯥꯡꯅꯣ ꯏꯆꯟ? ꯑꯣꯟꯊꯣꯛꯅꯁꯨ ꯃꯅꯝꯁꯦ ꯅꯨꯡꯁꯤꯈ꯭ꯔꯦꯗ꯫ ꯑꯩꯗꯤ ꯆꯥꯛ ꯀꯨꯜꯂꯝꯂꯦꯗ." "ꯉꯥꯅꯤ ꯕꯨꯡ." ꯀꯨꯜꯂꯅ ꯅꯨꯄꯤ ꯑꯗꯨꯗ ꯋꯥꯍꯪ ꯖꯥꯠ ꯖꯥꯠ ꯃꯌꯥꯝ ꯑꯃ ꯍꯪꯂꯛꯏ, ꯑꯗꯨꯕꯨ ꯅꯨꯄꯤ ꯑꯗꯨꯅꯗꯤ ꯀꯔꯤꯁꯨ ꯈꯨꯝꯂꯛꯂꯝꯗꯦ꯫ ꯃꯤꯀꯨꯞ ꯈꯔꯒꯤ ꯃꯇꯨꯡꯗ ꯀꯨꯜꯂꯅ ꯆꯥꯅꯅꯕ ꯆꯥꯛ ꯅꯤꯡꯊꯤꯅ ꯊꯤꯔꯒ ꯊꯝꯃꯤ꯫ "ꯏꯕꯨꯡ, ꯆꯥꯕꯤꯔꯣ, ꯅꯆꯟ ꯑꯋꯥꯠ ꯑꯄꯥ ꯍꯥꯞꯆꯔꯛꯀꯦ." ꯀꯨꯜꯂ ꯀꯩꯁꯨ ꯈꯜꯂꯨꯕ ꯇꯧꯗ ꯊꯤꯗꯨꯅ ꯂꯩꯔꯤꯕ ꯆꯥꯛ ꯑꯗꯨ ꯆꯥꯕ ꯍꯧꯔꯨꯏ꯫ ꯈꯔ ꯆꯥꯕ ꯍꯧꯕꯒ ꯀꯨꯜꯂ ꯃꯁꯥꯗꯨ ꯏꯍꯩ ꯍꯩꯅꯔꯛꯇ꯭ꯔꯦ, ꯑꯣꯒꯦ ꯐꯥꯎꯕ ꯇꯧꯔꯛꯏ꯫ ꯈꯣꯟꯖꯦꯜ ꯑꯗꯨꯁꯨ ꯏꯐꯥ ꯐꯥꯖꯤꯟꯈ꯭ꯔꯦ꯫ ꯃꯥꯒꯤ ꯃꯇꯧ ꯑꯗꯨ ꯎꯔꯒ ꯅꯨꯄꯤ ꯑꯗꯨ ꯅꯣꯛꯂꯛꯏ ꯑꯉꯥꯎꯕꯤ ꯑꯃꯒꯨꯝꯅ꯫ ꯀꯨꯜꯂ ꯃꯁꯥꯅ ꯑꯗꯨꯝ ꯈꯪꯖꯔꯦ ꯃꯍꯥꯛ ꯁꯣꯏꯗꯅ ꯁꯤꯔꯅꯤ ꯍꯥꯏꯕ꯫ ꯃꯥꯅ ꯆꯥꯔꯨꯔꯤꯕ ꯆꯥꯛ ꯏꯟꯁꯥꯡ ꯑꯗꯨ ꯍꯨ ꯍꯥꯞꯄ ꯆꯥꯛ ꯏꯟꯁꯥꯡꯅꯤ ꯍꯥꯏꯕ ꯈꯪꯂꯛꯏ꯫ ꯅꯨꯄꯤ ꯑꯗꯨꯅ ꯅꯣꯛꯂꯒ ꯑꯁꯨꯝꯅ ꯄꯦꯟꯗꯅ ꯍꯥꯏꯔꯛꯏ, "ꯍꯥꯠꯀꯅꯤ, ꯅꯪꯗ ꯅꯠꯇꯦ, ꯅꯈꯣꯏ ꯄꯨꯝꯕ ꯍꯥꯠꯀꯅꯤ꯫ ꯑꯩꯒꯤ ꯁꯤꯗ ꯂꯥꯛꯄ ꯆꯪꯂꯛꯄ ꯅꯨꯄꯥ ꯅꯨꯄꯤ ꯄꯨꯝꯕ ꯑꯩꯅ ꯍꯥꯠꯀꯅꯤ." ꯀꯨꯜꯂꯒꯤ ꯊꯋꯥꯏ ꯌꯥꯎꯗ꯭ꯔꯕ ꯍꯛꯆꯥꯡ ꯑꯗꯨ ꯅꯨꯄꯤ ꯑꯗꯨꯅ ꯁꯣꯔꯣ ꯁꯣꯔꯣ ꯆꯤꯡꯗꯨꯅ ꯃꯄꯥꯟꯗ ꯄꯨꯊꯣꯔꯛꯏ, ꯑꯗꯨꯒ ꯀꯣꯝ ꯇꯧꯗꯨꯅ ꯐꯨꯝꯖꯤꯜꯂꯝꯃꯤ꯫ ꯅꯨꯄꯤ ꯑꯗꯨ ꯅꯣꯛꯐꯦꯠ ꯇꯧꯔꯒ, "ꯑꯩꯒꯤ ꯏꯃꯥ, ꯑꯩꯒꯤ ꯏꯄꯥ ꯍꯥꯠꯄꯒꯤ ꯂꯃꯟ ꯑꯩꯅ ꯁꯣꯏꯗꯅ ꯁꯤꯡꯒꯅꯤ꯫
ꯑꯁꯨꯝꯅ ꯎꯃꯪ ꯑꯁꯤꯗ ꯂꯥꯛꯄ ꯑꯍꯤꯡ ꯂꯦꯛꯄ ꯂꯥꯛꯆꯒꯦ ꯍꯥꯏꯔꯛꯄ ꯃꯤ ꯑꯃꯠꯇ ꯅꯨꯄꯤ ꯑꯁꯤꯅ ꯍꯤꯡꯅ ꯑꯃꯠꯇ ꯊꯝꯕꯤꯔꯝꯗꯦ꯫ ꯅꯨꯄꯤ ꯑꯁꯤ ꯍꯤꯡꯆꯥꯕꯤꯃꯛ ꯅꯠꯇ꯭ꯔꯒꯁꯨ ꯃꯍꯥꯛ ꯍꯤꯡꯆꯥꯕꯤ ꯑꯃꯒꯨꯝꯅ ꯂꯩꯔꯝꯃꯤ꯫ ꯎꯃꯪ ꯑꯁꯤꯒꯤ ꯊꯪꯅꯅ ꯂꯩꯕ ꯈꯨꯜ ꯑꯁꯣꯝꯗꯅꯤ ꯄꯥꯔꯤꯍꯜ ꯀꯧꯕ ꯃꯁꯛ ꯃꯇꯧ ꯌꯥꯝꯅ ꯐꯖꯕ ꯅꯨꯄꯥ ꯑꯃ ꯂꯩꯔꯝꯃꯤ꯫ ꯃꯍꯥꯛ ꯑꯁꯤ ꯊꯧꯅꯥ ꯐꯕ, ꯊꯕꯛ ꯁꯨꯕ ꯅꯣꯝꯕ ꯌꯥꯝꯅ ꯀꯟꯖꯕ, ꯃꯃꯥ ꯂꯨꯈ꯭ꯔꯥꯕꯤꯒ ꯅꯨꯡꯉꯥꯏꯅ ꯆꯔꯥ ꯅꯥꯝꯃꯇ ꯆꯥꯔꯁꯨ ꯍꯔꯥꯎ ꯅꯨꯡꯉꯥꯏꯅ ꯂꯩꯖꯕ ꯑꯃ ꯑꯣꯏꯔꯝꯃꯤ꯫ ꯃꯃꯥꯅ ꯄꯥꯔꯤꯍꯜꯕꯨ ꯅꯨꯄꯤ ꯊꯤꯅꯅꯕ ꯍꯥꯏꯕꯗ ꯄꯥꯔꯤꯍꯜꯅ ꯌꯥꯔꯝꯗꯦ꯫ ꯅꯨꯄꯤ ꯑꯃꯠꯇꯗ ꯄꯥꯔꯤꯍꯜꯅ ꯍꯟꯅ ꯌꯦꯡꯂꯝꯗꯦ꯫ ꯄꯥꯔꯤꯍꯜ ꯈꯨꯜꯒꯤ ꯄꯨꯈ꯭ꯔꯤ ꯑꯆꯧꯕ ꯂꯩꯔꯤꯕ ꯑꯗꯣꯝꯗ ꯂꯥꯛꯂꯝꯃꯤ꯫ ꯄꯥꯔꯤꯍꯜ ꯎꯕꯗ ꯈꯨꯟꯒꯤ ꯂꯩꯁꯥꯕꯤꯁꯤꯡꯅ ꯉꯥꯎꯅꯔꯝꯃꯤ꯫ ꯄꯥꯔꯤꯍꯜꯒꯤ ꯃꯃꯥꯟꯅꯕ ꯇꯣꯝꯕꯁꯨ ꯂꯥꯛꯇꯨꯅ ꯑꯁꯨꯝꯅ ꯍꯥꯏꯔꯛꯂꯝꯃꯤ, "ꯄꯥꯔꯤ, ꯑꯩ ꯀꯩꯅꯣꯝ ꯍꯥꯏꯒꯦ." "ꯀꯩꯅꯣ ꯍꯥꯏꯌꯨ, ꯑꯗꯣ ꯀꯥꯔꯟ ꯇꯨꯔꯟꯗꯤ ꯍꯥꯏꯔꯛꯀꯅꯨꯀꯣ, ꯑꯩ ꯇꯥꯅꯤꯡꯗꯦꯕ꯫ ꯌꯨꯝꯗꯅ ꯃꯔꯣꯜ ꯑꯃ ꯏꯃꯥꯅ ꯅꯨꯄꯤ ꯊꯤꯔꯣ ꯊꯤꯔꯣꯅ ꯈꯥꯡ ꯂꯥꯛ ꯉꯝꯗ꯭ꯔꯦ." "ꯑꯣ ꯑꯗꯨꯅꯦ ꯑꯩꯅ ꯍꯥꯏꯒꯦ ꯇꯧꯔꯤꯁꯦ, ꯏꯆꯟꯕꯤꯁꯦ ꯅꯪꯕꯨ ꯌꯥꯝꯅ ꯅꯨꯡꯁꯤꯖꯕꯅꯤ꯫ ꯑꯁꯤ ꯂꯧꯔꯗꯤ ꯅꯪ ꯏꯅꯥꯛ ꯈꯨꯟꯗꯣꯏꯅꯤꯅꯦꯍꯦ." "ꯑꯁ ꯌꯥꯔꯦ ꯇꯥꯅꯤꯡꯗ꯭ꯔꯦ ꯇꯣꯛ꯫ ꯉꯥꯏꯈꯣꯅꯦ, ꯁꯟꯊꯤ ꯈꯤꯇ ꯈꯨꯜꯂꯨꯈꯤꯁꯤ꯫ ꯑꯩꯈꯣꯏꯒꯤ ꯆꯥꯛ ꯊꯣꯡꯅꯅꯕꯅꯦ ꯁꯟꯊꯤ ꯆꯩꯗꯣ ꯑꯝꯇ ꯂꯩꯍꯧꯗ꯭ꯔꯦꯕ, ꯂꯥꯛꯑꯣ." "ꯑꯁ ꯅꯪꯒꯤ ꯁꯟꯊꯤꯁꯤꯁꯨꯅꯦ ꯈꯨꯟꯈ꯭ꯔꯦ ꯑꯣꯏꯕ, ꯀꯥꯟꯅꯗꯦ ꯄꯥꯔꯤ꯫ ꯅꯪꯒꯤꯗꯤꯅꯦ ꯅꯨꯄꯤ ꯊꯤꯗ꯭ꯔꯁꯨ ꯌꯥꯔꯦ, ꯁꯟꯒ ꯑꯣꯏꯅ ꯂꯨꯍꯣꯡꯂꯁꯤ꯫ ꯁꯟꯒ ꯂꯨꯍꯣꯡꯉꯗꯤ ꯅꯪ ꯁꯟꯊꯤ ꯈꯨꯟꯕ ꯆꯠꯇ꯭ꯔꯁꯨ ꯌꯥꯔꯦꯗꯅ." "ꯍꯦꯔꯥ ꯅꯪꯁꯨ ꯍꯦꯛꯇ ꯍꯥꯏꯔꯤ, ꯀꯥꯟꯅꯗꯦ, ꯃꯇꯝ ꯃꯥꯡꯍꯟꯒꯨꯝꯁꯦ, ꯑꯩ ꯁꯟꯊꯤ ꯆꯩꯗꯣ ꯁꯥꯔꯨꯗꯣꯏꯅꯦꯕ." ꯄꯥꯔꯤꯍꯜꯒ ꯇꯣꯝꯕꯗꯨ ꯁꯟꯊꯤ ꯈꯨꯟꯕ ꯂꯥꯛꯂꯝꯃꯤ꯫ ꯃꯈꯣꯏ ꯑꯅꯤꯅ ꯁꯟꯊꯤ ꯀꯟꯅ ꯈꯨꯜꯂꯤꯉꯩꯗ ꯏꯆꯟꯕꯤꯗꯨ ꯂꯥꯛꯇꯨꯅ ꯍꯦꯛ ꯍꯥꯏꯔꯛꯏ, "ꯗꯥ ꯄꯥꯔꯤ, ꯅꯪꯗꯤ ꯁꯟꯊꯤ ꯈꯨꯟꯗꯅ ꯁꯟꯊꯤ ꯆꯩ ꯁꯥꯔꯒ ꯑꯗꯨꯝ ꯂꯩꯔꯒꯦ ꯍꯥꯏꯕ꯭ꯔꯣ?" ꯇꯣꯝꯕꯅ, "ꯍꯣꯏꯅꯦ, ꯑꯗꯨꯃꯥꯏꯅ ꯈꯔ ꯈꯔ ꯍꯥꯏꯔꯛꯑꯣ ꯍꯥꯏꯕ ꯅꯣꯏꯁꯨ." "ꯍꯥꯏꯕꯤꯒꯦ, ꯇꯥꯕꯤꯒꯗꯕ ꯃꯤꯅ ꯇꯥꯕꯤꯗ꯭ꯔꯗꯤ ꯀꯩꯗꯧꯔꯨꯅꯤ ꯍꯥꯏꯔꯨꯔꯒ." ꯑꯁꯤ ꯍꯥꯏꯔꯝꯂꯒ ꯅꯨꯄꯤꯁꯤꯡꯗꯨ ꯆꯠꯈꯤ꯫ ꯄꯥꯔꯤꯍꯜ ꯁꯟꯊꯤ ꯑꯗꯨ ꯈꯨꯟꯅ ꯈꯨꯟꯅ ꯃꯃꯤꯠꯇꯣ ꯄꯩꯅ ꯄꯩꯅ ꯇꯣꯝꯕꯗ ꯌꯦꯡꯂꯛꯏ꯫ "ꯄꯥꯔꯤ, ꯑꯉꯥꯡꯁꯤꯡꯁꯤꯅ ꯍꯥꯏꯔꯝꯃꯤꯁꯦ ꯃꯔꯧ ꯌꯥꯝ ꯂꯩꯀꯣ." "ꯌꯥꯔꯦꯁꯦ, ꯑꯁꯤꯁꯦ ꯈꯔ ꯄꯥꯏꯔꯣ, ꯑꯩꯅ ꯂꯣꯏꯅ ꯄꯨꯕ ꯌꯥꯔꯔꯣꯏꯕ." "ꯑꯦ ꯉꯝꯃꯔꯣꯏ ꯆꯣ, ꯁꯟꯊꯤꯁꯤꯕꯨ ꯑꯩ ꯄꯥꯏꯌꯣꯏ, ꯉꯝꯃꯔꯣꯏ." "ꯑꯀꯪꯕ ꯑꯣꯏꯔꯗꯤ ꯌꯥꯏ." "ꯑꯀꯪꯕꯅꯦ ꯍꯥꯏꯔꯤꯁꯦ, ꯀꯩꯅꯣ ꯑꯆꯥꯄꯣꯠ ꯅꯠꯇꯤꯌꯦ." ꯄꯥꯔꯤꯍꯜꯒ ꯇꯣꯝꯕꯒꯁꯨ ꯃꯌꯨꯝꯂꯣꯝꯗ ꯂꯥꯛꯂꯝꯃꯤ꯫ ꯌꯦꯅꯈꯥꯔꯣꯝꯗ ꯂꯥꯛꯇꯨꯅ ꯁꯟꯊꯤꯁꯤꯡ ꯑꯗꯨ ꯂꯣꯏꯅ ꯊꯝꯃꯤ꯫ ꯑꯆꯣꯠꯄ ꯈꯔ ꯌꯥꯎꯔꯤꯕꯗꯨꯅ ꯐꯛꯂꯥꯡꯗ ꯅꯞꯁꯤꯜꯂꯤ, ꯑꯗꯨꯒ ꯅꯥꯀꯟꯗ ꯕꯣꯔꯥꯗ ꯋꯥꯏ ꯈꯔ ꯌꯥꯎꯔꯤꯕꯗꯨ ꯍꯩꯗꯣꯛꯏ꯫ ꯁꯟꯊꯤ ꯈꯔꯒ ꯋꯥꯏ ꯑꯗꯨꯒ ꯇꯣꯠꯁꯤꯟꯅꯩ꯫ ꯆꯩ ꯅꯥꯀꯟꯗ ꯂꯩꯔꯤꯁꯤꯡꯗꯨꯗꯒꯤ ꯑꯃ ꯂꯧꯔꯒ ꯁꯟꯊꯤ ꯆꯩ ꯁꯥꯔꯤ꯫ ꯃꯗꯨ ꯎꯔꯒ ꯇꯣꯝꯕꯅ ꯃꯅꯥꯇꯣꯟ ꯃꯦꯟꯁꯤꯜꯂꯒ ꯍꯥꯏꯔꯛꯏ, "ꯏꯇꯥꯎ, ꯑꯁꯤꯕꯨ ꯅꯪꯕꯨ ꯍꯩꯅꯕ꯭ꯔꯕ? ꯆꯥꯛꯀ ꯆꯥꯃꯤꯟꯅꯗꯧ ꯇꯜꯂꯦꯗ, ꯅꯪꯒꯤ ꯅꯈꯨꯠꯇꯨꯒ." "ꯍꯣꯏ, ꯁꯤ ꯉꯥꯛꯇꯅꯤꯅꯦ ꯑꯩꯈꯣꯏꯗꯤ. ꯁꯤꯅꯒꯀꯣ ꯏꯔꯣꯜꯂꯒ ꯆꯥꯕꯁꯤꯗꯤ ꯈꯣꯏꯊꯨꯝꯅꯔꯒ ꯍꯦꯛ ꯍꯥꯎꯕꯖꯥꯠꯅꯤ." "ꯍꯔꯦ ꯍꯔꯦ, ꯑꯩ ꯌꯨꯝꯗ ꯆꯠꯆꯍꯧꯔꯁꯤꯔꯅꯦ ꯑꯩꯕꯣ?" ꯇꯟꯖꯥ ꯑꯗꯨꯗ ꯄꯥꯔꯤꯍꯜꯒꯤ ꯃꯃꯥ ꯀꯕꯣꯛꯂꯩꯗꯨ ꯂꯥꯛꯏ꯫ ꯃꯆꯥꯅꯨꯄꯥꯗ ꯌꯦꯡꯂꯒ ꯑꯁꯨꯝꯅ ꯍꯥꯏꯔꯛꯏ, "ꯅꯪꯅ ꯃꯔꯣꯜ ꯑꯃꯅꯦ ꯁꯟꯊꯤ ꯆꯩ ꯈꯔ ꯁꯥ, ꯁꯟꯊꯤ ꯈꯔ ꯈꯨꯟ ꯆꯠ, ꯏꯃꯨꯡꯒꯤ ꯊꯕꯛ ꯏꯪꯈꯥꯡꯗ ꯃꯇꯦꯡ ꯈꯔ ꯇꯧ. ꯁꯨꯃꯥꯏꯅ ꯁꯨꯝ ꯇꯧꯗꯨꯅ ꯂꯩꯔꯤꯉꯩꯗ ꯅꯌꯨꯝ ꯄꯥꯟꯕꯗꯤ ꯈꯪꯉꯔꯣꯏꯀꯣ ꯅꯪ ꯑꯃ. ꯏꯃꯥꯁꯦ ꯑꯍꯜ ꯑꯣꯏꯁꯤꯜꯂꯛꯂꯦ. ꯌꯨꯝ ꯄꯥꯟꯕꯒꯤ ꯃꯇꯝ ꯍꯦꯟꯈꯤꯒꯗꯧꯔꯦ. ꯌꯨꯝ ꯄꯥꯟꯕꯒꯤ ꯋꯥꯈꯜꯗꯤ ꯑꯃꯠꯇ ꯈꯟꯗꯦꯅꯦ ꯅꯪ." "ꯑꯩꯈꯣꯏ ꯃꯥꯒꯤ ꯍꯧꯅꯕꯤꯁꯦ ꯑꯃꯨꯛ ꯍꯧꯔꯛꯑꯦꯀꯣ." "ꯆꯨꯝꯕꯨ ꯆꯨꯝꯗ꯭ꯔꯣ ꯏꯃꯥꯅ ꯍꯥꯏꯁꯦ? ꯑꯁꯦꯡꯕ ꯑꯆꯨꯝꯕ ꯉꯥꯛꯇꯅꯤꯅꯦ ꯅꯪꯕꯣ." "ꯍꯣꯏ ꯌꯥꯔꯦ ꯌꯥꯔꯦ ꯇꯣꯛꯄꯤꯔꯣ. ꯏꯃꯥ ꯅꯪꯁꯨꯅꯦ, ꯑꯩ ꯇꯥꯖꯅꯤꯡꯗ꯭ꯔꯦ. ꯃꯥꯒꯤꯗꯤꯅꯦ ꯑꯁꯤ ꯉꯥꯛꯇꯅꯤ. ꯇꯣꯝꯕꯥ, ꯈꯤꯇꯪ ꯍꯥꯏꯔꯨꯕꯒꯅꯦ ꯇꯥꯅꯤꯡꯗ꯭ꯔꯦ ꯉꯥꯛꯇꯅꯤ ꯃꯥꯒꯤꯗꯤ." "ꯏꯃꯥ, ꯍꯌꯦꯡꯗꯤ ꯃꯔꯨꯞ ꯄꯥꯔꯤꯒꯅꯦ ꯑꯩꯈꯣꯏ ꯑꯅꯤ ꯅꯨꯃꯤꯗꯥꯡ ꯋꯥꯏꯔꯝꯗ ꯀꯥꯡ ꯁꯥꯟꯅꯕ ꯌꯦꯡꯕ ꯆꯠꯇꯣꯏꯅꯤ. ꯑꯗ ꯅꯃꯧ ꯑꯃ ꯈꯪꯅꯖꯔꯛꯑꯁꯅꯤ." "ꯑꯦ, ꯑꯩꯗꯤ ꯉꯝꯃꯔꯣꯏꯀꯣ, ꯆꯠꯄ ꯌꯥꯎꯅꯤꯡꯗꯦ." "ꯆꯠꯂꯨꯆꯣ ꯀꯩꯅꯣ. ꯏꯃꯥꯅ ꯅꯍா ꯑꯣꯏꯔꯤꯉꯩꯗ ꯀꯥꯡ ꯁꯥꯟꯅꯕꯁꯦ ꯌꯥꯝꯅ ꯄꯥꯝꯂꯛꯈ꯭ꯔꯕ. ꯑꯩꯅ ꯑꯗꯨꯝ ꯍꯦꯛ ꯊꯣꯏ ꯃꯌꯥꯝꯗꯒꯤ. ꯆꯠꯂꯨ ꯁꯥꯟꯅꯕꯗꯨ ꯌꯥꯎ. ꯌꯦꯡꯕꯗꯤ ꯌꯥꯔꯣꯏꯀꯣ. ꯑꯗꯨꯒꯅꯦ ꯂꯤꯀꯣꯟ ꯁꯥꯟꯅꯕꯁꯨ ꯆꯠꯀꯗꯕꯅꯤ ꯏꯆꯥꯁꯤꯗꯤ." "ꯑꯁ ꯑꯩꯗꯤꯕ, ꯇꯣꯝꯕꯥ, ꯑꯩꯈꯣꯏ ꯃꯥꯒ ꯉꯥꯏꯍꯥꯛ ꯋꯥꯔꯤ ꯁꯥꯍꯧꯒꯣꯀꯣ. ꯑꯩ ꯈꯨꯠ ꯍꯥꯝꯗꯣꯛꯄ ꯑꯣꯏꯅꯅꯦ ꯏꯔꯨ ꯑꯣꯏꯅ ꯂꯨꯊꯣꯔꯛꯑꯒꯦ ꯄꯨꯈꯤꯗ. ꯅꯣꯏꯅ ꯂꯤꯀꯣꯟꯒ ꯀꯥꯡꯒ ꯁꯥꯟꯅꯕꯗꯣ ꯑꯗꯨꯒꯤ ꯉꯥꯏꯍꯥꯛ ꯋꯥꯔꯤ ꯁꯥꯟꯅꯧꯒꯣ." "ꯍꯣꯏ ꯍꯣꯏ ꯃꯔꯨꯞ, ꯉꯥꯏꯍꯥꯛ ꯏꯃꯥꯒ ꯋꯥꯔꯤ ꯁꯥꯖꯍꯧꯈꯤꯒꯦ." ꯃꯁꯤꯗꯤ ꯏꯃꯥꯅ ꯉꯥꯡꯉꯤ ꯁꯛꯏꯁꯤꯡꯁꯦ ꯃꯨꯟꯅ ꯇꯥꯁꯤꯜꯂꯨꯅꯦ ꯅꯪꯕꯣ. ꯍꯩꯃꯥ, ꯆꯠꯈ꯭ꯔꯦꯅꯦ ꯃꯁꯦ. "ꯇꯣꯝꯕꯥ, ꯀꯥꯟꯅꯗꯦ. ꯅꯪꯅ ꯅꯝꯗꯨꯅꯅꯦ ꯂꯤꯀꯣꯟ ꯁꯥꯟꯅꯕ ꯌꯥꯎꯍꯜꯂꯨ. ꯀꯥꯡ ꯁꯥꯟꯅꯕꯁꯨ ꯌꯥꯎꯍꯟꯒꯗꯕꯅꯤꯀꯣ." "ꯍꯣꯏ ꯃꯥ, ꯌꯥꯎꯍꯟꯒꯦ." "ꯃꯥꯅ ꯌꯥꯗꯕ ꯌꯥꯄꯣꯠꯇꯦꯗ.
namdana yahondoine aina aduni yahongadabani ado ima ꯑꯩꯈꯣꯏꯒꯤ ꯑꯁꯣꯝꯒꯤ ꯅꯥꯀꯟ ꯑꯔꯥꯞꯄꯗ ꯂꯩꯔꯤꯕ ꯎꯃꯪ ꯑꯁꯦ ꯑꯁꯤꯗ ꯀꯩꯀꯩꯕꯨ ꯂꯩꯒꯦꯅꯦ ꯃꯤꯁꯤꯡꯅ ꯆꯪꯕ ꯄꯥꯛ ꯉꯝꯅꯗ꯭ꯔꯤꯕꯁꯤꯕꯣ ꯑꯩꯁꯨ ꯐꯖꯅ ꯈꯪꯕ ꯑꯣꯏꯗꯦꯗ ꯑꯗꯣ ꯄꯥꯔꯤꯒꯤ ꯃꯄꯥꯕꯨꯡꯅ ꯂꯩꯔꯤꯉꯩꯗꯗꯤ ꯃꯥꯅ ꯍꯥꯏꯔꯝꯕ ꯋꯥ ꯑꯃꯗꯤ ꯂꯩ ꯃꯍꯥꯛꯅ ꯍꯥꯏꯔꯝꯕ ꯑꯗꯨꯗ ꯎꯃꯪ ꯑꯁꯦ ꯍꯥꯟꯅꯗꯤ ꯎꯃꯪ ꯑꯣꯏꯅ ꯂꯩꯔꯝꯗꯦ ꯍꯥꯏꯔꯤꯅꯤ ꯅꯪꯕꯣ ꯀꯩ ꯑꯣꯏꯅ ꯂꯩꯔꯝꯃꯤꯅꯣ ꯍꯥꯏꯁꯤꯕꯣ ꯑꯩ ꯌꯥꯝ ꯈꯪꯅꯤꯡꯉꯤ ꯑꯩꯈꯣꯏ ꯃꯥꯗ ꯍꯪꯕꯗꯗꯤ ꯈꯪꯗꯦꯅ ꯍꯦꯛꯇ ꯍꯥꯏꯔꯛꯏ ꯃꯁꯤꯒꯤ ꯎꯃꯪ ꯑꯁꯤꯗ ꯁꯥ ꯀꯩꯒ ꯂꯩꯕ꯭ꯔꯣ ꯂꯩꯇꯕꯁꯨ ꯃꯥꯜꯂꯤ ꯁꯥ ꯀꯩꯕꯨꯗꯤ ꯂꯩꯇꯕ ꯖꯥꯠꯅꯤꯗ ꯄꯥꯔꯤꯒꯤ ꯃꯄꯥꯕꯨꯡꯅ ꯍꯥꯏꯔꯝꯕꯗ ꯃꯐꯝ ꯑꯁꯦ ꯍꯥꯟꯅ ꯊꯥꯏꯅ ꯅꯤꯡꯊꯧꯒꯤ ꯀꯣꯅꯨꯡ ꯑꯣꯏꯅ ꯂꯩꯔꯝꯃꯤ ꯍꯥꯏꯔꯝꯃꯤ ꯑꯆꯨꯝꯕꯔꯥ ꯆꯨꯝꯗꯕꯔꯥ ꯍꯥꯏꯕꯗꯨꯗꯤꯅꯦ ꯏꯃꯥꯁꯨ ꯈꯪꯗ꯭ꯔꯦ ꯅꯤꯡꯊꯧ ꯄꯥꯟꯕ ꯂꯩꯕꯥꯛ ꯑꯃ ꯑꯣꯏꯔꯝꯕ꯭ꯔꯅꯦ ꯑꯩꯈꯣꯏ ꯈꯨꯟꯁꯤꯕꯣ ꯑꯣꯏꯔꯝꯃꯤ ꯍꯧꯖꯤꯛꯁꯨ ꯅꯤꯡꯊꯧ ꯄꯥꯜꯂꯤꯌꯦ ꯑꯣ ꯑꯗꯣ ꯃꯈꯣꯏꯗꯤ ꯑꯁꯤꯒꯤ ꯎꯃꯪ ꯑꯁꯤꯗ ꯂꯩꯇꯕꯤꯗ ꯀꯗꯥꯏꯗ ꯂꯩꯈ꯭ꯔꯕꯅꯣ ꯃꯃꯥꯡꯉꯩꯗ ꯃꯐꯝ ꯑꯁꯤꯗ ꯂꯩꯔꯝꯕ ꯅꯤꯡꯊꯧ ꯑꯗꯣ ꯍꯤꯡꯆꯥꯕꯤ ꯑꯃ ꯂꯧꯔꯨꯏ ꯍꯥꯏꯕ꯭ꯔꯥ ꯀꯔꯤꯅꯣ ꯑꯗꯨꯗꯒꯤ ꯑꯗꯨꯝ ꯃꯐꯝ ꯑꯁꯦ ꯊꯥꯗꯣꯛꯇꯨꯅ ꯆꯠꯈ꯭ꯔꯦꯗꯅ ꯍꯤꯡꯆꯥꯕꯤ ꯑꯗꯣ ꯃꯃꯤꯡꯇꯒꯤ ꯍꯤꯡꯆꯥꯕꯤꯅꯤ ꯃꯤꯑꯣꯏꯕ ꯑꯃꯒ ꯆꯞ ꯃꯥꯟꯅꯩ ꯍꯥꯏꯌꯦ ꯂꯩꯔꯤꯕ ꯈꯨꯟꯖꯥꯁꯤꯡꯅ ꯀꯤꯕꯗꯒꯤ ꯅꯤꯡꯊꯧꯗ ꯋꯥꯀꯠꯄꯅꯤ ꯍꯥꯏ ꯅꯣꯡ ꯅꯤꯅꯤ ꯂꯩꯔꯒ ꯑꯗꯨꯝ ꯅꯤꯡꯊꯧꯗꯣ ꯃꯍꯥꯛꯀꯤ ꯃꯇꯨ ꯃꯆꯥ ꯄꯨꯗꯨꯅ ꯆꯠꯈ꯭ꯔꯦ ꯍꯥꯏ ꯂꯩꯄꯥꯛ ꯑꯁꯦ ꯅꯤꯡꯊꯧ ꯄꯥꯟꯗꯕ ꯂꯩꯄꯥꯛ ꯍꯥꯏꯕꯗꯨ ꯑꯣꯏꯔꯕꯅꯤ ꯍꯧꯖꯤꯛ ꯑꯇꯣꯞꯄ ꯂꯩꯄꯥꯛꯀꯤ ꯅꯤꯡꯊꯧꯅ ꯑꯩꯈꯣꯏꯒꯤ ꯈꯨꯜ ꯑꯄꯨꯝꯕ ꯑꯁꯤꯒꯤ ꯅꯤꯡꯊꯧꯗꯣ ꯃꯥꯅ ꯑꯣꯏꯔꯕꯅꯤ ꯑꯣ ꯑꯩꯗꯤ ꯅꯍꯥꯟꯈꯩꯗꯤ ꯈꯪꯉꯨꯗ꯭ꯔꯦ ꯄꯥꯔꯤ ꯆꯪꯁꯤꯜꯂꯛꯂꯒ ꯏꯃꯥꯅ ꯂꯤꯔꯤ ꯋꯥꯔꯤꯁꯦ ꯑꯩ ꯈꯖꯤꯛꯇꯤ ꯆꯤꯡꯅꯩ ꯃꯔꯝꯗꯤ ꯀꯝꯗꯧꯅ ꯂꯩꯄꯥꯛ ꯑꯁꯤꯒꯤ ꯅꯤꯡꯊꯧꯅ ꯀꯔꯝꯅ ꯇꯔꯥꯏ ꯆꯠꯈꯤꯗꯣꯏꯅꯣ ꯆꯠꯈꯤꯕ ꯇꯥꯔꯁꯨ ꯃꯍꯥꯛꯀꯤ ꯃꯅꯥꯏ ꯃꯁꯤꯟ ꯈꯔꯗꯤ ꯂꯩꯍꯧꯕ ꯇꯥꯕꯅꯤ ꯑꯗꯨꯒ ꯅꯤꯡꯊꯧꯒꯤ ꯀꯣꯅꯨꯡ ꯑꯃꯁꯨ ꯂꯩꯔꯤꯕꯅꯤ ꯍꯧꯖꯤꯛꯅ ꯎꯃꯪ ꯑꯃꯒꯨꯝꯅ ꯂꯩꯔꯤ ꯀꯣꯅꯨꯡꯁꯨ ꯂꯩꯇ꯭ꯔꯦ ꯏꯃꯥꯗꯤꯅꯦ ꯃꯁꯤꯒꯤ ꯃꯔꯝꯗ ꯊꯣꯏꯅ ꯈꯪꯖꯗꯦꯗ ꯅꯨꯃꯤꯗꯥꯡ ꯋꯥꯏꯔꯝꯅꯤ ꯁꯣꯝꯗ ꯎꯃꯪꯗꯅꯤ ꯅꯨꯄꯥ ꯑꯅꯤꯈꯛ ꯎꯃꯪ ꯑꯁꯤꯗ ꯁꯤꯡ ꯆꯟꯕ ꯂꯥꯛꯂꯝꯃꯤ ꯃꯈꯣꯏ ꯑꯅꯤꯅ ꯑꯁꯨꯝ ꯎꯃꯪ ꯑꯗꯨꯒꯤ ꯃꯅꯨꯡꯗ ꯆꯪꯁꯤꯟꯕ ꯃꯇꯝꯗ ꯅꯨꯄꯤ ꯑꯃ ꯂꯦꯞꯇꯨꯅ ꯂꯩꯔꯤꯕꯗꯨ ꯎꯔꯦ ꯅꯨꯄꯤ ꯑꯗꯨ ꯎꯔꯨꯕꯗ ꯅꯨꯄꯥ ꯑꯅꯤꯗꯨ ꯀꯤꯕꯣꯏ ꯀꯩꯕꯣꯏ ꯍꯥꯏꯅꯩ ꯏꯇꯥꯎ ꯀꯅꯥꯅꯣ ꯁꯤꯕꯣ ꯃꯤꯔꯣ ꯂꯥꯏꯔꯣ ꯈꯪꯗꯦꯍꯦ ꯃꯤꯁꯨ ꯃꯥꯜꯂꯤ ꯂꯥꯏꯁꯨ ꯃꯥꯜꯂꯤ ꯃꯤꯗꯤ ꯑꯣꯏꯔꯔꯣꯏ ꯑꯁꯦ ꯂꯥꯏ ꯑꯣꯏꯗꯣꯏꯅꯤ ꯃꯤ ꯑꯣꯏꯔꯒꯕꯨ ꯁꯤꯗ ꯀꯃꯥꯏ ꯃꯇꯣꯝ ꯂꯩꯔꯤꯅꯣ ꯂꯥꯏ ꯑꯣꯏꯔꯁꯨ ꯑꯃꯨꯛꯁꯨ ꯀꯃꯥꯏꯅ ꯁꯨꯃꯥꯏ ꯂꯩꯔꯝꯗꯣꯏꯅꯣ ꯃꯍꯩ ꯌꯥꯏꯔꯤ ꯃꯥꯜꯂꯤꯅꯦ ꯃꯥꯒꯤ ꯃꯈꯨꯠꯁꯤꯕꯨ ꯀꯩꯅꯣ ꯑꯩ ꯒ꯭ꯌꯥꯟꯒ ꯃꯝꯂꯦꯗ ꯉꯥꯏꯈꯣꯅꯦ ꯅꯪꯕꯨ ꯃꯤꯅꯤꯅꯦ ꯁꯤꯗꯤ ꯋꯥ ꯈꯨꯐꯖꯁꯦ ꯎꯃꯪꯁꯤꯗ ꯀꯝꯗꯧꯅ ꯂꯩꯔꯝꯂꯤꯕꯅꯣ ꯃꯥꯅ ꯃꯤ ꯀꯅꯥꯅꯁꯨ ꯆꯪꯅꯗꯕ ꯃꯐꯝꯅꯤ ꯆꯪꯕ ꯇꯥꯔꯁꯨ ꯃꯤ 4-5 ꯄꯨꯜꯂꯒ ꯆꯪꯕꯅꯤ ꯌꯥꯔꯦ ꯇꯥꯎ ꯁꯨꯃꯥꯏꯅ ꯂꯩꯊꯔꯔꯣꯏꯁꯦ ꯈꯨꯟꯗ ꯆꯠꯇꯨꯅ ꯍꯥꯏꯔꯨꯔꯁꯦ ꯑꯁꯤ ꯍꯤꯡꯆꯥꯕꯤꯒꯨꯝꯕ ꯑꯣꯏꯔꯝꯅꯤ ꯃꯌꯥ ꯇꯧꯔꯤ ꯑꯣꯏꯔꯝꯅꯤ ꯂꯥꯛꯑꯣ ꯍꯣꯏ ꯃꯁꯤ ꯍꯤꯡꯆꯥꯕꯤ ꯑꯣꯏꯔꯝꯅꯤ ꯁꯦ ꯁꯤꯡ ꯃꯄꯨꯟ ꯑꯅꯤꯁꯦ ꯅꯪ ꯄꯥꯏꯔꯣ ꯆꯠꯂꯁꯦ ꯃꯁꯤꯅ ꯑꯃꯨꯛ ꯄꯨꯈ꯭ꯔꯗꯤ ꯑꯩꯈꯣꯏ ꯕꯥꯅꯤ ꯁꯤꯕ ꯇꯥꯔꯦ ꯂꯥꯛꯑꯣ ꯅꯨꯄꯥ ꯑꯅꯤꯗꯨꯅ ꯈꯔ ꯆꯠꯄ ꯍꯦꯛ ꯍꯧꯕꯒ ꯆꯞ ꯂꯦꯞꯄꯤ ꯑꯗꯨꯒ ꯀꯣꯏꯂꯩ ꯂꯩꯗꯨꯅ ꯌꯦꯡꯉꯤ ꯃꯅꯥꯇꯣꯟꯗ ꯀꯔꯤꯒꯨꯝꯕ ꯃꯅꯝ ꯈꯔ ꯅꯝꯃꯤ ꯏꯇꯥꯎ ꯁꯤꯗꯤ ꯉꯥ ꯊꯣꯡꯕꯒꯤ ꯃꯅꯝ ꯅꯠꯇ꯭ꯔꯣ ꯃꯥꯅꯤ ꯀꯗꯣꯝꯗꯩꯅꯣ ꯁꯤꯗꯤ ꯑꯩꯗꯤ ꯃꯅꯝꯁꯤ ꯇꯥꯕꯗ ꯆꯥꯛ ꯇꯨꯝꯈꯪꯂꯥ ꯂꯥꯎꯈꯠꯂꯦꯗ ꯑꯁꯤꯒꯤ ꯅꯨꯄꯤꯁꯤꯅ ꯊꯣꯡꯕ ꯁꯣꯏꯗꯅ ꯑꯣꯏꯔꯝꯒꯅꯤ ꯏꯇꯥꯎ ꯑꯁ ꯆꯥꯅꯤꯡꯈ꯭ꯔꯦꯗ ꯆꯥꯔꯨꯔꯁꯤꯔ ꯑꯩꯗꯤ ꯄꯨꯛꯁꯦ ꯈꯣꯡꯕꯅ ꯌꯥꯗ꯭ꯔꯦ ꯆꯥꯛꯁꯨ ꯌꯥꯝ ꯂꯥꯝꯃꯦ ꯍꯥꯏꯕ ꯃꯈꯣꯏ ꯑꯅꯤꯗꯨ ꯅꯨꯄꯤ ꯑꯗꯨꯒꯤ ꯃꯅꯥꯛꯇ ꯂꯥꯛꯂꯝꯃꯤ ꯅꯨꯃꯤꯠꯁꯨ ꯇꯥꯁꯤꯜꯂꯛꯂꯝꯃꯤ ꯅꯨꯄꯤ ꯑꯗꯨꯅꯁꯨ ꯎꯔꯦ ꯃꯥꯒꯤ ꯃꯅꯥꯛꯇ ꯂꯥꯛꯂꯤꯕ ꯅꯨꯄꯥ ꯑꯅꯤ ꯑꯗꯨꯕꯨ ꯏꯆꯦ ꯀꯩꯒꯨꯝꯕ ꯑꯝꯇ ꯍꯪꯖꯒꯦ ꯍꯥꯏꯌꯨ ꯑꯩꯈꯣꯏ ꯑꯅꯤꯁꯦ ꯆꯥꯛ ꯂꯥꯝꯕꯅ ꯌꯥꯗ꯭ꯔꯦ ꯆꯥꯛ ꯈꯖꯤꯛꯇꯪ ꯆꯥꯖꯒꯦꯕ ꯌꯥꯔꯒꯗꯤ ꯅꯨꯃꯤꯠꯁꯤꯁꯨ ꯇꯥꯁꯜꯂꯛꯑꯦ ꯌꯨꯝꯗ ꯍꯟꯗꯧꯁꯨ ꯑꯃꯝꯕꯁꯤꯗ ꯃꯩꯁꯨ ꯀꯩꯁꯨ ꯑꯝꯇ ꯌꯥꯎꯗ꯭ꯔꯦ ꯃꯩ ꯌꯥꯎꯗꯅ ꯀꯃꯥꯏ ꯆꯠꯀꯅꯤ ꯍꯣꯏ ꯌꯥꯅꯤ ꯆꯪꯉꯛꯑꯣ ꯑꯩ ꯆꯥꯛ ꯊꯤꯕꯤꯔꯛꯀꯦ ꯅꯨꯄꯥ ꯑꯅꯤꯗꯣ ꯍꯔꯥꯎꯅ ꯆꯪꯂꯛꯏ ꯅꯨꯄꯤ ꯑꯗꯨꯅꯁꯨ ꯃꯈꯣꯏꯅ ꯆꯥꯅꯅꯕ ꯆꯥꯛ ꯏꯟꯁꯥꯡ ꯑꯗꯨ ꯅꯤꯡꯊꯤꯅ ꯍꯥꯞꯄꯝꯃꯤ ꯅꯨꯄꯥ ꯑꯅꯤꯗꯨ ꯆꯥꯛ ꯏꯟꯁꯥꯡ ꯑꯗꯨ ꯍꯥꯎꯅ ꯆꯥꯔꯝꯃꯤ ꯏꯇꯥꯎ ꯀꯩ ꯈꯨꯍꯥꯎꯅꯣ ꯁꯤꯗꯤ ꯏꯃꯥꯅ ꯉꯥ ꯃꯌꯥꯝ ꯑꯃ ꯊꯣꯡꯈ꯭ꯔꯦ ꯉꯁꯤꯒꯤ ꯑꯁꯤꯒꯨꯝꯅ ꯍꯥꯎꯕꯗꯤ ꯑꯃꯨꯛꯇ ꯆꯥꯗ꯭ꯔꯤ ꯑꯁꯦꯡꯕ ꯑꯗꯨꯅꯤ ꯑꯩꯁꯨ ꯆꯥꯗ꯭ꯔꯤ ꯁꯨꯃꯥꯏ ꯍꯥꯎꯕ ꯏꯆꯦꯁꯦ ꯆꯥꯛ ꯏꯟꯁꯥꯡ ꯊꯣꯡꯕ ꯌꯥꯝ ꯍꯩ ꯀꯃꯥꯏ ꯇꯧꯔꯤꯅꯣ ꯄꯨꯛ ꯊꯟꯈꯩ ꯆꯥꯔꯁꯤꯐꯥꯎ ꯑꯗꯨꯝ ꯍꯦꯛ ꯆꯥꯅꯤꯡꯉꯤ
Nupido nokmi kaisamta khumlamde. Ngaihaki matungda nupa anido wa ngangba ngamlaklamde. Masado karino matawrai. Machindagisu I oraklami. Ichine thongmucha isangsi hautrabo. Chakuo. Nupa anido khudak aduda sikhirami. Hu hablaba chak insang adu charubadagi. Asumna umanga sida changlakpa miyoi khudingmak adubu nupi asina asiga chap manana hatlammi. Nungthilgi matamni. Fizol nana setuna kang sanaba yengba laklami. Tombaga pari halgado kang sanafam yaure. Leramliba miyamadu ubada pari halna. Tomba, kainu moy mayamse lo yaudura. Yaureda ayengwa misi yaurini. Oh, moyne taithoise kang haidosira. Mane. Nana naba taithoini. Horene asina langba matamda sandoini. Ay yauningi. Haigadabadi mande. Nang haibra. Hairadi yau. Amta yengeba. Haihe. Asuk laibasibu haidradi kaini. Oinagi thabakne sidi. Pariya, yone. Ichanbi hoisi laito. Ngaihaki matungda kang sanaba haure. Pari kang sanaba sum yenglambadagi yauning manduna masu yausilai. Ichanbidu pari hal yaurakpa duda yamna harau jarami. Numit asigi numidangdani makhoi pulab yumlomda halaklami. Pari hal umanglomda yenglaga chali. Makhuta pari balate na duso amo umanglomda onsilaga yengi. Ichanbina. Dadomba, hayeng dilikon sanaduni la uko ngatana. Nachane khoiso ngatana lakdoini. Oh, hoi, lake. Ado, nabungaiga pananaba mibu leiteda. Nangidi pari halere. Tombagi wadada makhoi singa nokthorei adubu pari haldi makhoi na ngangnaribadu taramde. Makhoi singa du loina mayumda changnakhirami. Pari hal su mayumda changlei. Pari hal magi kada changlaktuna phamung aduda hippi. Ahingi matamdani. Pari halgi mamangda masak mataw yamna phajakraba nupi ama urami. Pari hal mikap thoklaktuna phuk hogalai. Nongandawba watlibani adubu pari haldo kari wakhal khanbanano mamang thong hangduna thoglai. Pari halna as yam ngalina side. Nongandawba walini. Aibu asapau sum thosirane. Hoida. Ngahakti asapau thogi. Santhi daramasu khunjalake. Pari hal su matomda thongalamda thoglai. Asum lambiduda matomda laklami. Pari halgi pukningda umang asida chatningbagi ihulama phaurai. Pari haldo akiba leita umang adomda oina laklami. Mana umang aduda sum makhongna lakpada nongdungan pungam tawrakli. Adubu pari hal umang adu tamna changsilai. Mahakna umang adugi manung changsilakpada mayai oirap yorokpa jaga aduaida nong pungan ngali. Pari hal akoibadu sum yenglakpada sang macha ama lairibadu hek urai machinda soli. Asidi kain kanabu laibizano. Mafam asidabu mi laibrane. Mi amatati laite hainabanida. Aduga sina kanana lainabagino. Aibu changsinduna yengsirane. Amuk changsiluraga khudong thiba tadanako. Ngaihakti ai marum sida changsinduna kana lai habadu yenglaki. Pari haldo asongma marakta changsinduna tumindo tunanai. Mahakna adumna hek laikhibaga nupi adu thoglai. Nupi adugi masak adu ubada pari haldo ingangai. Nupi machani ne sidi. Madi sida kamai lairizan. Mi amata changnabasu nate. Tanghai fadaba thabak chatpa natana. Ai chongsilaga hangurasirane. Kanade. Ai hekta hanguragida. Pari haldo nupi macha adugi manakta changsilai. Nupi aduso pari da munna yenglai. Pari ubada nupi adugi thamoida amukta phaudrubi hulama phaurai. Pari halna mamangda lepaga mangonda munna yenglakpa aduda ngakchanana hanglai. Ibungbu kana wairabano. Nachalengonda kari hainingino. Asuk anganba sida ibungna laisibu ai sida lai haibase hana khangbibra. Pari haldo nupi aduna hangiba wadugi pakhum kari mata piramde munna yengduna lai. Nupi macha aduso tamina leptuna lairi. Pari do khonjal khara tablapna. Nangbu kanano. Taibang mira. Natraga lairembira. Aigi mita uriba nangsi kanano. Khoyum lairembi amara. Ibung. Ai hak taibang mi oibani. Aigi mingna nurei kauji. Mafamase aigi yumni.
ꯄꯥꯔꯤꯍꯜꯗꯨ ꯅꯨꯔꯩꯕꯨ ꯎꯕꯗ ꯄꯥꯝꯖꯔꯝꯃꯤ, ꯅꯨꯡꯁꯤꯖꯔꯝꯃꯤ. ꯅꯨꯔꯩꯁꯨ ꯄꯥꯔꯤꯕꯨ ꯎꯕꯗ ꯄꯥꯝꯖꯔꯝꯃꯤ. ꯅꯨꯔꯩꯅ ꯄꯥꯔꯤꯗ ꯍꯪꯂꯛꯂꯝꯃꯤ ꯑꯁꯨꯝꯅ, "ꯏꯕꯨꯡ, ꯏꯕꯨꯡꯒꯤ ꯃꯤꯡꯗꯤ ꯀꯩ ꯀꯧꯕꯒꯦ? ꯏꯕꯨꯡ, ꯅꯆꯟꯅ ꯆꯥꯛ ꯊꯣꯡꯕ ꯂꯣꯏꯔꯦ. ꯏꯟꯁꯥꯡꯁꯨ ꯍꯥꯎꯕꯅꯤ, ꯆꯥꯈ꯭ꯔꯣ ꯏꯕꯨꯡ. ꯆꯤꯡꯅꯕ ꯐꯥꯎꯕ꯭ꯔꯥ? ꯅꯆꯟꯅ ꯄꯤꯖꯅꯤꯡꯗꯅ ꯍꯥꯏꯕꯅꯤ, ꯂꯥꯟꯅ ꯂꯧꯕꯤꯒꯗ꯭ꯔꯥ?" ꯄꯥꯔꯤꯍꯜꯗꯨ ꯅꯨꯔꯩꯅ ꯑꯗꯨꯝꯅ ꯍꯥꯏꯔꯛꯄꯗꯨꯗ ꯆꯥꯔꯣꯏ ꯍꯥꯏꯕ ꯉꯝꯗ꯭ꯔꯦ. ꯃꯍꯥꯛꯁꯨ ꯉꯁꯤꯗ ꯊꯦꯡꯅꯕ ꯃꯤꯑꯣꯏ ꯑꯣꯏꯕꯅꯤꯅ ꯆꯤꯡꯅꯕꯗꯤ ꯄꯣꯛꯆꯩ. ꯄꯥꯔꯤꯍꯜ ꯀꯩꯁꯨ ꯈꯟꯗꯕ ꯁꯥꯔꯒ ꯑꯁꯨꯝꯅ ꯍꯥꯏꯔꯛꯂꯝꯃꯤ, "ꯍꯣꯏ, ꯌꯥꯏꯌꯦ ꯏꯆꯟ." ꯅꯨꯔꯩ ꯃꯣꯃꯣꯟ ꯅꯣꯛꯅ ꯆꯥꯛꯁꯪꯂꯣꯝꯗ ꯂꯥꯛꯂꯝꯃꯤ. ꯆꯥꯛ ꯊꯣꯡꯗꯨꯅ ꯂꯣꯏꯔꯕ ꯆꯥꯛ ꯏꯟꯁꯥꯡ ꯑꯗꯨ ꯅꯤꯡꯊꯤꯅ ꯊꯤꯗꯨꯅ ꯍꯥꯞꯄꯤ. ꯃꯗꯨ ꯎꯔꯒ ꯄꯥꯔꯤꯍꯜꯅ ꯑꯁꯨꯝꯅ ꯍꯥꯏꯔꯛꯏ, "ꯀꯩꯅꯣ, ꯆꯥꯛꯁꯦ ꯏꯇꯣꯝ ꯆꯥꯗꯣꯏꯔꯣ? ꯏꯆꯟ ꯅꯨꯔꯩꯒꯤꯁꯤꯕꯨ ꯑꯩ ꯏꯇꯣꯝꯇꯒꯤꯔꯣ ꯊꯤꯔꯤꯁꯤꯕꯣ? ꯅꯪꯒꯤꯗꯤ?" "ꯏꯕꯨꯡ, ꯑꯩꯒꯤꯗꯤ ꯀꯣꯟꯅ ꯆꯥꯒꯦ. ꯏꯕꯨꯡ ꯍꯥꯟꯅ ꯆꯥꯕꯤꯌꯨ. ꯏꯕꯨꯡꯅ ꯅꯆꯟꯒꯤꯗꯤ ꯉꯁꯤꯒꯤ ꯑꯇꯤꯊꯤ ꯑꯣꯏꯔꯕꯅꯤ." "ꯌꯥꯗꯦ ꯌꯥꯗꯦ. ꯀꯩꯅꯣ, ꯄꯨꯟꯅ ꯆꯥꯃꯤꯟꯅꯗꯣꯏꯅꯤ. ꯄꯨꯟꯅ ꯊꯤꯌꯣꯕ. ꯏꯆꯤꯜ ꯏꯅꯥꯎ ꯄꯨꯟꯅ ꯆꯥꯃꯤꯟꯅꯁꯦ. ꯄꯨꯖꯥꯔꯤꯅ ꯆꯥꯗ꯭ꯔꯗꯤ ꯑꯇꯤꯊꯤꯅ ꯀꯔꯝꯅ ꯆꯥꯔꯨꯅꯤ? ꯌꯦꯡꯉꯨ, ꯅꯪ ꯑꯩ ꯉꯁꯤꯗ ꯊꯦꯡꯅꯕꯅꯤ. ꯏꯆꯜꯅꯁꯨ ꯆꯥꯈꯣ ꯍꯥꯏꯔꯛꯄꯅꯤ. ꯑꯩꯁꯨ ꯍꯔꯥꯎ ꯍꯔꯥꯎ ꯌꯥꯔꯦ. ꯑꯗꯣ ꯏꯊꯣꯝ ꯆꯥꯕꯗꯤ ꯉꯝꯂꯣꯏ. ꯄꯨꯟꯅ ꯆꯥꯁꯦ. ꯑꯩꯅ ꯅꯪꯕꯨ ꯐꯠꯇꯅ ꯈꯟꯕꯒꯤ ꯋꯥꯕꯨꯗꯤ ꯅꯠꯇꯦ." ꯅꯨꯔꯩꯗꯨ ꯃꯣꯃꯣꯟ ꯅꯣꯛꯂꯒ, "ꯌꯥꯅꯤꯗ. ꯏꯕꯨꯡꯒꯤꯁꯦ ꯆꯤꯡꯅꯔꯤꯔꯣ? ꯑꯩ ꯏꯕꯨꯡꯒꯤ ꯆꯥꯛꯁꯤꯗ ꯀꯩꯁꯨ ꯍꯥꯞꯇꯤꯌꯦ. ꯏꯟꯁꯥꯡꯗꯁꯨ ꯀꯩꯝ ꯍꯥꯞꯇꯤꯌꯦ. ꯑꯗꯨꯒꯤ ꯅꯠꯇꯦ. ꯄꯨꯟꯅ ꯆꯥꯃꯤꯟꯅꯁꯦ. ꯁꯦ." ꯅꯨꯔꯩꯗꯨ ꯌꯥꯔꯔꯣꯏ ꯈꯪꯂꯗꯨꯅ ꯆꯥꯛꯇꯨ ꯃꯥꯒꯤꯁꯨ ꯌꯥꯎꯅ ꯇꯣꯈꯥꯏꯅ ꯊꯤꯔꯝꯃꯤ. ꯄꯥꯔꯤꯍꯜꯗꯨ ꯆꯥꯛꯇꯨ ꯆꯥꯗ꯭ꯔꯤꯉꯩꯗ ꯉꯥꯏꯍꯥꯛ ꯑꯀꯣꯏꯕꯗꯨ ꯌꯦꯡꯉꯤ. ꯃꯅꯥꯛꯇ ꯍꯧꯗꯣꯡ ꯃꯆꯥ ꯑꯃ ꯂꯩꯔꯤꯕꯗꯨ ꯎꯕꯗ, "ꯃꯤꯅꯨ, ꯂꯥ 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 ꯂꯥ." ꯑꯁꯤ ꯍꯥꯏꯔꯒ ꯍꯧꯗꯣꯡ ꯑꯗꯨ ꯇꯞꯅ ꯐꯥꯔꯝꯃꯤ. ꯄꯥꯔꯤꯍꯜꯅ ꯇꯧꯔꯤꯕꯗꯨ ꯅꯨꯔꯩ ꯎꯏ, ꯑꯗꯨꯕు ꯀꯔꯤꯁꯨ ꯍꯥꯏꯗꯦ. ꯍꯧꯗꯣꯡ ꯃꯆꯥ ꯑꯗꯨꯗ ꯄꯥꯔꯤꯅ ꯆꯥꯛ ꯑꯗꯨ ꯈꯔ ꯀꯣꯠꯊꯔꯒ ꯏꯟꯁꯥꯡ ꯑꯗꯨ ꯈꯔ ꯍꯩꯔꯒ ꯇꯣꯠꯂꯒ ꯊꯥꯔꯝꯃꯤ. ꯍꯧꯗꯣꯡ ꯃꯆꯥ ꯑꯗꯨꯁꯨ ꯉꯥ ꯊꯣꯡꯕ ꯑꯣꯏꯕꯅ ꯇꯥꯞ ꯇꯥꯞ ꯂꯥꯛꯇꯨꯅ ꯆꯥꯈꯤ. ꯄꯥꯔꯤꯗꯨ ꯉꯥꯏꯍꯥꯛ ꯍꯧꯗꯣꯡ ꯑꯗꯨ ꯌꯦꯡꯂꯒ ꯂꯩ. ꯅꯨꯔꯩꯗꯨ ꯆꯥꯛ ꯆꯥꯕ ꯍꯧꯈ꯭ꯔꯦ. ꯄꯥꯔꯤꯅ ꯇꯧꯔꯤꯕꯗꯨ ꯌꯦꯡꯅ ꯌꯦꯡꯅ ꯍꯧꯗꯣꯡ ꯑꯗꯨꯅ ꯀꯩꯁꯨ ꯇꯧꯗꯕ ꯑꯗꯨꯗ ꯄꯥꯔꯤ ꯆꯥꯛ ꯆꯥꯕ ꯍꯧꯈ꯭ꯔꯦ. "ꯏꯆꯜꯒꯤ ꯉꯁꯤꯒꯤ ꯆꯥꯛ ꯏꯟꯁꯥꯡꯁꯤꯗꯤ ꯑꯣꯟꯊꯣꯛꯅ ꯍꯥꯎꯈ꯭ꯔꯦꯗ." ꯅꯨꯔꯩꯗꯨ ꯅꯣꯛꯐꯦꯠꯇꯪ ꯇꯧꯔꯛꯏ. ꯅꯨꯔꯩꯒꯤ ꯋꯥꯈꯜꯗ ꯑꯁꯨꯝꯅ ꯈꯜꯂꯤ, "ꯃꯁꯤꯒꯤ ꯅꯨꯄꯥꯁꯤꯃꯗꯤ ꯑꯩꯅ ꯍꯥꯠꯂꯔꯣꯏ. ꯃꯍꯥꯛ ꯑꯁꯦ ꯑꯇꯩꯒ ꯃꯥꯟꯅꯗꯦ. ꯁꯤꯡꯕꯁꯨ ꯌꯥꯝꯅ ꯃꯥꯜꯂꯤ. ꯃꯇꯤꯛ ꯃꯊꯧꯅꯥ ꯂꯩꯕ ꯃꯤꯁꯛꯅꯤ ꯍꯥꯏꯕ ꯃꯍꯥꯛ ꯑꯁꯦ ꯑꯩꯅ ꯈꯪꯉꯤ. ꯑꯩꯅ ꯃꯥꯕꯨ ꯎꯔꯨꯕꯗ ꯑꯃꯨꯛꯇ ꯐꯥꯎꯈꯤꯗ꯭ꯔꯤꯕ ꯏꯍꯨꯜ ꯑꯃ ꯐꯥꯎꯔꯛꯏ. ꯃꯁꯤꯅ ꯀꯔꯤꯒꯤꯅꯣ? ꯑꯩꯒꯤꯁꯦ ꯃꯥꯕꯨ ꯅꯨꯡꯁꯤꯔꯤꯕ꯭ꯔꯥ? ꯃꯥꯕꯨ ꯄꯥꯝꯃꯤꯕ ꯍꯥꯏꯕꯗꯨꯔꯥ? ꯏꯆꯟ, ꯅꯪꯅ ꯎꯃꯪ ꯑꯁꯤꯗ ꯅꯇꯣꯝꯇ ꯂꯩꯔꯤꯕꯁꯤꯕꯨ ꯀꯔꯤꯒꯤꯅꯣ? ꯅꯍꯥꯛꯀꯤ ꯏꯃꯥ ꯕꯕꯥ, ꯏꯆꯤꯜ ꯏꯅꯥꯎꯁꯤꯡ ꯑꯃꯠꯇ ꯂꯩꯇꯕ꯭ꯔꯥ?" ꯅꯨꯔꯩꯗꯨ ꯄꯥꯔꯤꯗ ꯃꯨꯟꯅ ꯌꯦꯡꯂꯗꯨꯅ ꯇꯨꯃꯤꯟꯅ ꯂꯩ. ꯄꯥꯔꯤꯅ ꯑꯃꯨꯛꯀ ꯍꯟꯅ ꯋꯥ ꯍꯪꯂꯛꯏ, "ꯈꯨꯝꯃꯨ ꯏꯆꯟ. ꯅꯪꯒꯤꯅꯤ ꯍꯥꯏꯕꯗ ꯀꯅꯥꯁꯨ ꯂꯩꯇ꯭ꯔꯕꯣ? ꯃꯇꯧ ꯀꯔꯝꯅ ꯃꯐꯝ ꯑꯁꯤꯗ ꯅꯍꯥꯛ ꯂꯩꯔꯝꯂꯤꯕꯅꯣ?" ꯅꯨꯔꯩꯗꯨ ꯍꯟꯗꯛꯃꯨꯛꯇꯤ ꯈꯨꯝꯂꯛꯏ, "ꯑꯩꯁꯦ ꯅꯤꯡꯊꯧꯒꯤ ꯃꯆꯥꯅꯨꯄꯤ ꯅꯨꯔꯩꯅꯤ, ꯔꯥꯖꯀꯨꯃꯥꯔꯤꯅꯤ." "ꯔꯥꯖꯀꯨꯃꯥꯔꯤ, ꯅꯤꯡꯊꯧꯒꯤ ꯃꯆꯥꯅꯨꯄꯤ? ꯃꯇꯧ ꯀꯔꯝꯅ? ꯑꯩ ꯌꯥꯝ ꯈꯪꯅꯤꯡꯉꯤ. ꯑꯃꯨꯛꯇ ꯍꯥꯏꯌꯨ." "ꯅꯍꯥꯛꯇꯤ ꯈꯪꯂꯝꯃꯣꯏ. ꯃꯐꯝ ꯑꯁꯦ ꯑꯩꯒꯤ ꯏꯄꯥ ꯅꯤꯡꯊꯧꯒꯤ ꯌꯨꯝ ꯍꯥꯟꯅ ꯀꯣꯅꯨꯡ ꯑꯣꯏꯔꯝꯂꯤꯕ ꯃꯐꯝꯅꯤ. ꯑꯩꯒꯤ ꯏꯃꯥꯗꯣ ꯍꯤꯡꯆꯥꯕꯤꯅꯤ. ꯍꯤꯡꯆꯥꯕꯤ ꯑꯣꯏꯔꯕꯁꯨ ꯃꯍꯥꯛ ꯇꯥꯏꯕꯪ ꯃꯤꯑꯣꯏꯕ ꯑꯃꯒꯨꯝꯅ ꯂꯩꯔꯕꯅꯤ. ꯑꯩꯒꯤ ꯏꯃꯥꯕꯨ ꯍꯤꯡꯆꯥꯕꯤꯅꯤ ꯍꯥꯏꯗꯨꯅ ꯈꯨꯟꯖꯥꯁꯤꯡꯅ ꯀꯤꯅꯕ, ꯊꯤꯅ ꯉꯥꯡꯅꯕꯗꯣ ꯃꯍꯥꯛ ꯇꯥꯕ ꯉꯝꯗ꯭ꯔꯗꯨꯅ ꯑꯇꯣꯞꯄ ꯂꯩꯕꯥꯛꯇ ꯁꯛ ꯂꯣꯠꯇꯨꯅ ꯄꯤꯁꯛ ꯄꯤꯛꯂꯤꯕ ꯑꯩꯕꯨ ꯄꯨꯗꯨꯅ ꯑꯩꯈꯣꯏ ꯄꯨꯝꯕ ꯆꯠꯈꯤ. ꯑꯗꯨꯕꯨ ꯅꯣꯡꯃ ꯑꯍꯤꯡ ꯑꯃꯗ ꯑꯩꯒꯤ ꯏꯄꯥ ꯅꯤꯡꯊꯧꯒ ꯂꯨꯅ ꯇꯤꯟꯅꯖꯕ ꯃꯔꯨꯞ ꯑꯃ ꯂꯥꯛꯇꯨꯅ ꯑꯩꯈꯣꯏ ꯄꯨꯝꯕ ꯑꯆꯥ ꯑꯊꯛ ꯆꯥꯃꯤꯟꯅꯈꯤ. ꯑꯩꯗꯤ ꯄꯤꯛꯂꯤꯕ ꯑꯉꯥꯡ ꯑꯣꯏꯕꯅꯤನ ꯆꯥꯔꯝꯗꯦ. ꯑꯩꯕꯨ ꯁꯦꯟꯅꯗꯨꯅ ꯂꯩꯔꯤꯕ ꯑꯕꯣꯛꯇꯨꯁꯨ ꯆꯥꯔꯝꯗꯦ. ꯑꯩꯒꯤ ꯏꯃꯥ ꯑꯃꯗꯤ ꯑꯩꯒꯤ ꯏꯄꯥ ꯅꯤꯡꯊꯧꯗꯤ ꯑꯆꯥ ꯑꯊꯛꯁꯤꯡ ꯑꯗꯨ ꯆꯥꯔꯨꯕꯗ ꯃꯈꯣꯏ ꯈꯨꯗꯛ ꯑꯗꯨꯗ ꯁꯤꯈꯤꯔꯝꯃꯤ. ꯏꯄꯥꯒꯤ ꯃꯔꯨꯞ ꯑꯗꯨꯅ ꯆꯥꯅꯅꯕꯁꯤꯡ ꯑꯗꯨꯗ ꯍꯨ ꯍꯥꯞꯆꯤꯜꯂꯝꯃꯤ. ꯅꯨꯄꯥꯗꯨꯗꯤ ꯃꯥꯗꯤ ꯆꯦꯟꯈ꯭ꯔꯦ. ꯑꯩꯈꯣꯏꯅ ꯂꯃꯟ ꯈꯨꯝꯂꯨꯕꯁꯨ ꯉꯝꯗ꯭ꯔꯦ. ꯀꯩꯅꯣ, ꯅꯤꯡꯊꯧ ꯑꯃ ꯑꯣꯏꯔꯒ ꯃꯥꯒꯤ ꯃꯅꯥꯏ ꯃꯁꯤꯟ ꯑꯃꯠꯇ ꯂꯩꯇꯕ꯭ꯔꯥ? ꯑꯩꯒꯤ ꯏꯄꯥꯅ ꯊꯪꯅꯕ ꯂꯩꯄꯥꯛꯀꯤ ꯅꯤꯡꯊꯧꯗ ꯄꯨꯝꯅꯃꯛ ꯄꯤꯊꯣꯛꯈ꯭ꯔꯦ. ꯃꯅꯥꯏ ꯃꯁꯤꯟꯁꯨ ꯑꯃꯠꯇ ꯂꯩꯍꯟꯗ꯭ꯔꯦ. ꯑꯩꯒꯤ ꯏꯄꯥꯗꯣ ꯃꯤꯆꯝ ꯑꯃꯒꯨꯝꯅ ꯍꯤꯡꯕ ꯄꯥꯝꯕꯅꯤ." "ꯑꯣ, ꯑꯕꯣꯛ ꯍꯥꯏꯕꯗꯨꯗꯤ ꯀꯗꯥꯏꯗ ꯂꯩꯈ꯭ꯔꯕꯒꯦ?" "ꯑꯕꯣꯛꯁꯨ ꯑꯩꯕꯨ ꯊꯥꯗꯣꯛꯇꯨꯅ ꯆꯠꯈ꯭ꯔꯦ. ꯑꯕꯣꯛꯅ ꯍꯤꯡꯂꯤꯉꯩꯗ ꯋꯥꯔꯤꯁꯤꯡ ꯑꯁꯤ ꯂꯤꯕꯤꯔꯝꯕꯅꯤ. ꯑꯩꯒꯤ ꯀꯅꯥ ꯂꯩꯇ꯭ꯔꯕꯁꯨ
ꯃꯐꯝ ꯑꯁꯤꯗ ꯂꯥꯛꯇꯨꯅ ꯑꯩ ꯏꯇꯣꯝꯇ ꯂꯩꯔꯤꯕꯁꯤꯅꯤ꯫ ꯄꯥꯔꯤꯍꯜꯅ ꯅꯨꯡꯉꯥꯏꯇꯅ ꯑꯁꯨꯝꯅ ꯍꯥꯏꯔꯛꯏ꯫ ꯀꯩꯁꯨ ꯊꯣꯏꯅ ꯈꯜꯂꯨꯔꯅꯨꯗ꯫ ꯊꯣꯛꯈꯤꯕ ꯊꯧꯗꯣꯛꯁꯤꯡ ꯑꯗꯣ ꯑꯩꯁꯨ ꯅꯨꯡꯉꯥꯏꯇꯦ꯫ ꯑꯗꯨꯕꯨ ꯅꯤꯡꯁꯤꯡꯂꯨꯔꯒ ꯍꯦꯟꯅ ꯋꯥꯅꯅꯕꯅꯤ꯫ ꯏꯆꯟꯒꯤ ꯊꯃꯣꯏꯗ ꯂꯃꯟ ꯈꯨꯝꯅꯤꯡꯕꯒꯤ ꯃꯃꯤ ꯁꯣꯏꯗꯅ ꯇꯥꯔꯝꯒꯅꯤ꯫ ꯅꯍꯥꯛ ꯑꯆꯝꯕ ꯅꯨꯄꯤꯁꯨ ꯅꯠꯇꯦ꯫ ꯃꯗꯨ ꯇꯧꯒꯨꯝꯁꯤ꯫ ꯂꯃꯟ ꯈꯨꯝꯅꯅꯕ ꯍꯣꯠꯅꯕꯗ ꯃꯔꯥꯜ ꯂꯩꯖꯗꯕ ꯃꯤꯑꯣꯏꯁꯤꯡꯗ ꯑꯋꯥꯕ ꯇꯥꯒꯅꯤ꯫ ꯑꯩꯁꯦ ꯚꯥꯞ ꯆꯦꯜꯂꯕ ꯃꯤꯁꯛꯅꯤ꯫ ꯏꯕꯨꯡꯒꯤ ꯋꯥꯍꯩꯁꯤꯡ ꯑꯁꯤ ꯇꯥꯔꯒ ꯑꯩ ꯉꯁꯤꯗꯤ ꯅꯤꯡꯉꯝꯂꯛꯇ꯭ꯔꯦ꯫ ꯑꯩꯅ ꯃꯔꯝ ꯑꯣꯏꯔꯒ ꯃꯔꯥꯜ ꯂꯩꯖꯗ꯭ꯔꯕ ꯀꯌꯥ ꯑꯃꯕꯨ ꯑꯩꯅ ꯍꯥꯠꯂꯨꯔꯦ꯫ ꯑꯁꯤ ꯍꯥꯏꯔꯒ ꯅꯨꯔꯩꯅ ꯃꯐꯝ ꯑꯁꯤꯗ ꯑꯍꯤꯡ ꯂꯦꯛꯈꯤꯕ, ꯂꯝꯕꯤ ꯈꯨꯗꯣꯡ ꯆꯥꯗꯕꯒꯤ ꯃꯐꯝ ꯑꯁꯤꯗ ꯂꯥꯛꯈꯤꯕ ꯃꯤꯑꯣꯏꯁꯤꯡ ꯃꯥꯅ ꯍꯥꯠꯈꯤꯕ ꯑꯗꯨꯒꯤ ꯋꯥꯔꯤꯁꯤꯡꯗꯨ ꯄꯥꯔꯤꯗ ꯇꯝꯂꯝꯃꯤ꯫ ꯄꯥꯔꯤꯍꯜꯗꯨ ꯅꯨꯔꯩꯒꯤ ꯋꯥꯔꯤꯁꯤꯡꯗꯨ ꯇꯥꯔꯨꯕꯗ ꯃꯍꯥꯛꯁꯨ ꯃꯁꯥꯗꯨ ꯅꯤꯡꯖꯤꯡ ꯃꯥꯡꯖꯤꯡ ꯇꯧꯔꯛꯏ꯫ ꯑꯩꯁꯨ ꯁꯤꯗꯣꯏꯖꯥꯠꯂꯅꯦ꯫ ꯑꯩꯁꯨ ꯆꯥꯛꯇꯤ ꯆꯥꯈ꯭ꯔꯦ꯫ ꯅꯨꯔꯩꯗ ꯅꯣꯛꯃꯤ ꯅꯣꯛꯃꯤ ꯇꯧꯔꯒ ꯏꯕꯨꯡꯅ ꯈꯜꯂꯤꯕ ꯋꯥꯈꯜꯗꯣ ꯑꯩꯁꯨ ꯈꯪꯏ꯫ ꯑꯩ ꯀꯩꯁꯨ ꯍꯥꯞꯈꯤꯗꯦ ꯏꯕꯨꯡꯒꯤ ꯆꯥꯛ ꯏꯟꯁꯥꯡꯗꯗꯤ꯫ ꯑꯗꯣ ꯉꯁꯤ ꯅꯍꯥꯛ ꯊꯦꯡꯅꯔꯨꯕꯗꯒꯤ ꯑꯩꯒꯤ ꯂꯩꯔꯝꯕ ꯐꯠꯇ꯭ꯔꯕ ꯋꯥꯈꯜꯁꯤꯡ ꯑꯁꯦ ꯑꯐꯕꯔꯣꯝꯗ ꯈꯟꯕ ꯉꯝꯂꯛꯂꯤ꯫ ꯑꯩꯁꯨ ꯅꯍꯥꯛ ꯊꯦꯡꯅꯔꯨꯕꯗꯒꯤ ꯑꯩꯁꯨ ꯄꯨꯛꯅꯤꯡ ꯋꯥꯈꯜ ꯂꯧꯁꯤꯡ ꯑꯣꯏꯍꯧꯔꯤ꯫ ꯀꯔꯝꯅ? ꯃꯤ ꯃꯁꯛ ꯈꯪꯗꯕ ꯑꯃꯒ ꯈꯨꯗꯛꯇ ꯊꯦꯡꯅꯕ, ꯅꯍꯥꯛꯅ ꯍꯥꯏꯕ ꯏꯟꯗꯨꯅ ꯆꯥꯛ ꯆꯥꯃꯤꯟꯅꯕ, ꯑꯗꯨꯒ ꯍꯧꯗꯣꯡ ꯃꯆꯥ ꯑꯁꯤꯅ ꯑꯩꯒꯤ ꯄꯨꯟꯁꯤꯕꯨ ꯀꯟꯕ꯫ ꯀꯔꯝꯅ ꯍꯥꯏꯅꯤ ꯏꯆꯟ? ꯑꯩꯍꯥꯛ ꯈꯪꯏ ꯏꯕꯨꯡꯅ ꯍꯥꯏꯅꯤꯡꯂꯤꯕ ꯋꯥꯗꯣ ꯆꯨꯝꯃꯤ꯫ ꯏꯕꯨꯡꯅ ꯇꯧꯔꯤꯕ ꯊꯕꯛꯁꯦ ꯍꯧꯗꯣꯡ ꯑꯁꯤꯅ ꯁꯤꯔꯝꯕ ꯊꯣꯛꯂꯕꯗꯤ ꯏꯕꯨꯡ ꯆꯥꯛ ꯁꯣꯏꯗꯅ ꯆꯥꯔꯝꯂꯣꯏ ꯍꯥꯏꯕ ꯈꯪꯏ꯫ ꯃꯔꯝꯗꯤ ꯆꯥꯛ ꯑꯁꯤꯗ ꯍꯨ ꯍꯥꯞꯄꯤ ꯈꯪꯗꯨꯅ ꯍꯧꯗꯣꯡꯁꯦ ꯁꯤꯗꯕꯅꯤꯅ ꯏꯕꯨꯡꯅ ꯆꯥꯛ ꯆꯥꯕꯅꯤ ꯍꯥꯏꯕꯁꯨ ꯈꯪꯏ꯫ ꯑꯩꯅ ꯏꯕꯨꯡ ꯃꯇꯣꯝꯇ ꯆꯥꯛ ꯆꯥꯅꯕ ꯍꯥꯏꯕꯗꯨꯁꯨ ꯅꯍꯥꯛꯅ ꯌꯥꯗ꯭ꯔꯤꯕꯗꯨꯁꯨ ꯑꯩ ꯈꯪꯏ꯫ ꯃꯔꯝꯗꯤ ꯊꯣꯡꯂꯤꯕ ꯄꯨꯖꯥꯔꯤ ꯑꯗꯨꯅ ꯆꯥꯗ꯭ꯔꯤꯕꯗꯣ ꯃꯔꯝ ꯑꯃ ꯂꯩꯕꯒꯤꯅꯤ꯫ ꯅꯍꯥꯛꯀꯤ ꯏꯃꯥ, ꯏꯆꯦ, ꯏꯆꯟꯅ ꯊꯣꯡꯂꯝꯕ ꯑꯣꯏꯔꯝꯃꯗꯤ ꯅꯍꯥꯛ ꯁꯣꯏꯗꯅ ꯆꯥꯅꯤ꯫ ꯃꯈꯣꯏꯅ ꯆꯥꯗ꯭ꯔꯕꯁꯨ ꯅꯠꯇ꯭ꯔꯥ? ꯑꯆꯨꯝꯕꯅꯤ ꯏꯆꯟ, ꯑꯩꯍꯥꯛ ꯁꯣꯏꯗꯅ ꯆꯥꯒꯅꯤ꯫ ꯑꯗꯨꯕꯨ ꯅꯍꯥꯛꯇꯤ ꯉꯁꯤꯗ ꯊꯦꯡꯅꯕꯅꯤ, ꯀꯅꯥꯅ ꯀꯩꯅꯣ ꯈꯪꯕ ꯅꯠꯇꯦ꯫ ꯑꯗꯨꯅ ꯑꯩꯅ ꯄꯨꯟꯅ ꯆꯥꯁꯦ ꯍꯥꯏꯕꯅꯤ꯫ ꯅꯨꯔꯩ ꯑꯃꯗꯤ ꯄꯥꯔꯤꯍꯜ ꯃꯈꯣꯏ ꯑꯅꯤꯗꯨ ꯉꯥꯏꯍꯥꯛ ꯋꯥꯔꯤ ꯋꯥꯇꯥꯏ ꯇꯧꯗꯨꯅ ꯂꯩ꯫ ꯃꯇꯝꯁꯨ ꯊꯦꯡꯖꯤꯜꯂꯛꯂꯝꯃꯤ꯫ ꯄꯥꯔꯤꯍꯜꯅ ꯅꯨꯔꯩꯕꯨ ꯃꯐꯝ ꯑꯗꯨꯗ ꯊꯝꯂꯝꯕ ꯄꯥꯝꯗꯕꯗꯒꯤ ꯃꯌꯨꯝꯗ ꯄꯨꯗꯨꯅ ꯂꯥꯛꯏ꯫ ꯅꯨꯔꯩꯕꯨ ꯄꯥꯔꯤꯍꯜꯅ ꯅꯨꯡꯁꯤꯕ ꯑꯄꯥꯝꯕ ꯐꯥꯎꯈꯤꯔꯝꯃꯤ꯫ ꯅꯨꯔꯩꯅꯁꯨ ꯐꯥꯎꯔꯝꯃꯤ꯫ ꯀꯕꯣꯛꯂꯩ ꯃꯆꯥꯅꯨꯄꯥꯅ ꯅꯨꯄꯤ ꯑꯃ ꯃꯁꯛ ꯃꯇꯧ ꯐꯖꯈ꯭ꯔꯕ ꯑꯃ ꯄꯨꯗꯨꯅ ꯂꯥꯛꯄ ꯑꯗꯨ ꯎꯕꯗ ꯍꯔꯥꯎꯅ ꯍꯥꯏꯔꯛꯂꯝꯃꯤ꯫ ꯍꯩꯃꯥ, ꯑꯁꯤꯗꯤ ꯑꯩꯒꯤ ꯏꯃꯧꯔꯣ? ꯅꯠꯇꯦ ꯏꯃꯥ, ꯃꯤ ꯏꯆꯟꯅꯨꯄꯤꯅꯤ, ꯅꯨꯔꯩ ꯀꯧꯕꯅꯦ꯫ ꯀꯩꯅꯣꯍꯦ, ꯏꯃꯧ ꯑꯣꯏꯔꯁꯦ? ꯏꯃꯥ, ꯑꯁꯦꯡꯕ ꯑꯩꯁꯦ ꯅꯪꯒꯤ ꯅꯃꯧꯅꯦ꯫ ꯄꯥꯔꯤꯍꯜꯗꯨ ꯉꯛꯅ ꯌꯦꯡꯂꯛꯏ꯫ ꯅꯨꯔꯩꯗꯨ ꯄꯥꯔꯤꯍꯜꯗ ꯅꯣꯛꯁꯤꯜꯂꯛꯏ꯫ ꯀꯕꯣꯛꯂꯩꯅ ꯅꯨꯔꯩꯕꯨ ꯃꯃꯧ ꯑꯣꯏꯅ ꯂꯧꯁꯤꯟꯕꯤꯈꯤꯔꯝꯃꯤ꯫ ꯄꯥꯔꯤꯍꯜꯁꯨ ꯑꯗꯨꯃꯛ ꯌꯥꯔꯝꯃꯤ꯫ ꯅꯨꯔꯩ ꯄꯥꯔꯤꯍꯜꯒ ꯊꯦꯡꯅꯔꯨꯕꯗꯒꯤ ꯑꯅꯧꯕ ꯃꯄꯣꯛ ꯑꯃꯒꯨꯝꯅ ꯅꯨꯡꯉꯥꯏ ꯌꯥꯏꯐꯅ ꯍꯔꯥꯎꯅ ꯄꯥꯟꯈꯤꯔꯝꯃꯤ꯫